ꯉꯥꯏꯕ ꯀꯌꯥꯝ ꯀꯨꯏꯔꯒꯦ? ꯑꯩꯗꯤ ꯁꯨꯝ ꯁꯨꯝ ꯏꯀꯥꯏꯔꯛꯑꯦꯕꯣ꯫ ꯅꯨꯄꯥꯅ ꯅꯨꯄꯤ ꯉꯥꯏꯒꯗ꯭ꯔꯥ ꯍꯥꯏꯔꯒ ꯅꯨꯄꯤꯅ ꯑꯣꯏꯅ ꯑꯩ ꯉꯥꯏ ꯂꯩꯔꯦꯕ꯫ ꯑꯁ, ꯑꯩꯗꯤ ꯁꯨꯝ ꯏꯀꯥꯏꯔꯛꯑꯦꯗ꯫ ꯑꯗꯨꯒꯤꯕꯨ ꯑꯩꯅ ꯑꯗꯨꯝ ꯉꯥꯏꯗꯨꯅ ꯂꯥꯛꯂꯗꯨꯗꯤ꯫ ꯑꯗꯣ, ꯏꯕꯥꯅꯤꯒꯤ ꯅꯨꯡꯁꯤꯅꯕꯁꯦ ꯍꯧꯖꯤꯛ ꯐꯥꯎꯕ ꯏꯃꯥ ꯄꯥꯕꯨꯡ ꯍꯣꯏꯅ ꯌꯥꯗꯕ꯭ꯔꯣ? ꯃꯣꯏꯅ ꯌꯥꯗ꯭ꯔꯕꯁꯨ ꯏꯕꯥꯅꯤ ꯊꯃꯣꯏ ꯁꯦꯡꯅ ꯅꯨꯡꯁꯤꯅꯔꯗꯤ ꯌꯥꯔꯕ ꯅꯠꯇ꯭ꯔꯣ? ꯀꯥꯏꯗꯅꯣ ꯑꯃꯨꯛ ꯀꯣꯏꯔꯨꯁꯤ ꯂꯥꯛꯑꯣ꯫ ꯁꯦ, ꯂꯥꯛꯑꯣꯁꯦ꯫ ꯑꯗꯣ, ꯃꯐꯝꯁꯦ ꯐꯖꯗ꯭ꯔꯥ? ꯐꯖꯩ꯫ ꯏꯕꯥꯅꯤꯒꯤ ꯑꯁꯦꯡꯕ ꯅꯨꯡꯁꯤꯕꯗꯤ ꯃꯥꯡꯍꯟꯒꯨꯝꯁꯤꯀꯣ꯫ ꯏꯃꯥ ꯍꯣꯏꯅ ꯌꯥꯗ꯭ꯔꯕꯁꯨ ꯅꯪ ꯑꯩꯒꯤ ꯅꯨꯡꯁꯤꯕꯗꯤ ꯀꯩꯗꯧꯅꯨꯡꯗ ꯃꯥꯡꯍꯟꯕ ꯄꯥꯝꯗꯦ꯫ ꯏꯕꯥꯅꯤꯒꯤ ꯄꯟꯊꯨꯡ ꯌꯧꯅꯕ ꯏꯕꯥꯅꯤ ꯀꯟꯅ ꯍꯣꯠꯅꯁꯦ꯫ ꯅꯪꯅꯕꯨ ꯂꯦꯞꯄꯤꯔꯗꯤ ꯑꯀꯤꯕ ꯀꯔꯤꯁꯨ ꯂꯩꯇꯦ꯫